ꯑꯩꯈꯣꯏ ꯂꯥꯏꯐꯝ ꯀꯌꯥꯝ ꯃꯥꯡꯈ꯭ꯔꯒꯦ, ꯀꯌꯥꯝ ꯊꯨꯒꯥꯏꯈ꯭ꯔꯒꯦ, ꯀꯌꯥꯝ ꯃꯩ ꯊꯥꯈ꯭ꯔꯒꯦ ꯍꯥꯏꯕꯅꯆꯤꯡꯕꯁꯦ ꯑꯩꯈꯣꯏ ꯀꯨꯞꯅ ꯁꯔꯚꯦ ꯇꯧꯊꯣꯛꯀꯅꯤ꯫ ꯑꯗꯨꯒ ꯑꯩꯈꯣꯏꯅ ꯃꯁꯤꯒꯤ ꯃꯥꯡꯍꯟꯈꯤꯕ ꯂꯥꯏꯐꯝꯁꯤꯡ ꯑꯁꯤꯒꯤ ꯃꯐꯝꯁꯤꯡ ꯑꯁꯤꯗꯩꯗ ꯑꯩꯈꯣꯏꯒꯤ ꯇꯧꯐꯝ ꯊꯣꯛꯄ ꯂꯥꯏ ꯇꯤꯟꯒꯤ ꯊꯕꯛ ꯊꯧꯔꯝꯁꯤꯡ ꯑꯗꯣ ꯍꯧꯖꯤꯛ ꯆꯪꯁꯤꯟꯗꯅ ꯇꯧꯅꯕ ꯍꯣꯠꯅꯒꯅꯤ꯫ ꯃꯁꯤꯗꯩꯗ ꯑꯌꯦꯠ ꯑꯄꯟ ꯄꯤꯔꯛꯄꯁꯤꯡ ꯑꯗꯣ ꯃꯗꯨ ꯏꯟꯗꯤꯌꯥ ꯒꯣꯔꯃꯦꯟꯅ ꯑꯃꯁꯨꯡ ꯃꯅꯤꯄꯨꯔ ꯒꯣꯔꯃꯦꯟꯅ ꯃꯗꯨ ꯃꯈꯣꯏꯒꯤ ꯗꯥꯏꯇ ꯑꯣꯏꯒꯗꯕꯅꯤ꯫ ꯑꯩꯈꯣꯏꯒꯤꯗꯤ ꯂꯥꯏꯐꯝꯁꯤꯡ ꯑꯁꯤꯗ ꯆꯍꯤ ꯆꯨꯞꯄ ꯃꯇꯝ ꯃꯇꯝꯒꯤ ꯑꯣꯏꯕ ꯂꯥꯏꯊꯧ ꯇꯤꯟꯊꯧ ꯊꯧꯔꯝꯁꯦ ꯂꯦꯞꯇꯅ ꯄꯥꯡꯊꯣꯛꯄꯅꯤꯅ, ꯑꯩꯈꯣꯏ ꯍꯥꯏꯔꯤꯕ ꯂꯥꯏꯊꯧ ꯇꯤꯟꯊꯧ ꯊꯧꯔꯝꯁꯤꯡ ꯑꯁꯦ ꯃꯁꯤ ꯍꯧꯖꯤꯛꯁꯨ ꯂꯦꯞꯇꯅ ꯄꯥꯡꯊꯣꯛꯅꯕꯒꯤꯗꯃꯛꯇ ꯑꯩꯈꯣꯏ ꯁꯦꯝ ꯁꯥꯕ ꯂꯣꯏꯔꯦ꯫ ꯃꯔꯝ ꯑꯗꯨꯅ ꯃꯁꯦ ꯆꯪꯁꯤꯜꯂꯛꯄ ꯃꯇꯝꯗ ꯑꯩꯈꯣꯏꯒꯤ ꯑꯄꯨꯟꯕ ꯄꯥꯡꯒꯜ ꯑꯃꯒ ꯂꯣꯏꯅꯅ ꯂꯦꯞꯇꯅ ꯆꯪꯁꯤꯜꯂꯛꯅꯕꯒꯤꯗꯃꯛꯇ ꯉꯁꯤꯒꯤ ꯃꯤꯐꯝ ꯑꯁꯦ ꯑꯩꯈꯣꯏ ꯃꯌꯥꯝ ꯑꯄꯨꯟꯕꯒꯤ ꯄꯥꯡꯒꯜ ꯑꯃ ꯁꯥꯒꯠꯅꯕꯒꯤꯗꯃꯛꯇ ꯄꯥꯡꯊꯣꯛꯆꯕꯅꯤ꯫ ꯃꯅꯤꯄꯨꯔꯒꯤ ꯇꯣꯉꯥꯟ ꯇꯣꯉꯥꯟꯕ ꯂꯥꯏꯐꯝ ꯀꯌꯥꯗ ꯀꯨꯀꯤ ꯅꯥꯔꯀꯣ ꯇꯦꯔꯣꯔꯤꯁꯁꯤꯡꯅ ꯊꯨꯒꯥꯏꯔꯛꯄ ꯑꯁꯤꯗ ꯑꯄꯨꯟꯕꯒꯤ ꯄꯥꯡꯒꯜ ꯃꯊꯧ ꯇꯥꯔꯛꯄꯅ ꯃꯔꯝ ꯑꯣꯏꯔꯒ ꯉꯁꯤ ꯏꯕꯣꯌꯥꯏꯃ ꯁꯨꯃꯥꯡ ꯂꯤꯂꯥ ꯁꯪꯂꯦꯟꯗ ꯃꯤꯐꯝ ꯑꯃ ꯎꯀꯤꯜꯅ ꯁꯤꯟꯗꯨꯅ ꯄꯥꯡꯊꯣꯛꯈ꯭ꯔꯤ꯫ ꯃꯤꯐꯝ ꯑꯗꯨꯗ ꯍꯧꯖꯤꯛ ꯐꯥꯎꯕꯗ ꯀꯨꯀꯤꯁꯤꯡꯅ ꯃꯥꯡꯍꯟꯈꯤꯕ ꯂꯥꯏꯁꯪꯒꯤ ꯆꯞ ꯆꯥꯕ ꯔꯤꯄꯣꯔꯠ ꯑꯃ ꯄꯨꯊꯣꯛꯇꯨꯅ ꯅꯧꯍꯧꯅꯅ ꯒꯣꯚꯔꯟꯃꯦꯟꯠꯅ ꯃꯇꯤꯛ ꯆꯥꯕ ꯊꯕꯛ ꯂꯧꯈꯠꯍꯟꯕ, ꯃꯥꯡ ꯇꯥꯛꯍꯟꯈ꯭ꯔꯕ ꯂꯥꯏꯐꯝꯁꯤꯡ ꯑꯁꯤꯗ ꯆꯪꯗꯨꯅ ꯂꯥꯏꯊꯧ ꯇꯧꯕ ꯃꯇꯝꯗ ꯑꯌꯦꯠꯄ ꯄꯤꯔꯛꯄꯁꯤꯡ ꯂꯩꯉꯥꯛꯅ ꯃꯇꯤꯛ ꯆꯥꯕ ꯊꯕꯛ ꯂꯧꯈꯠꯍꯟꯕ, ꯂꯝꯗꯝ ꯑꯁꯤꯗ ꯑꯃꯗꯤ ꯃꯄꯥꯟ ꯂꯝꯗ ꯂꯩꯈ꯭ꯔꯕ ꯃꯩꯇꯩꯁꯤꯡ ꯑꯃꯠꯇ ꯑꯣꯏꯅ ꯄꯨꯟꯁꯤꯟꯅꯗꯨꯅ ꯑꯩꯈꯣꯏꯒꯤ ꯁꯛꯇꯝ ꯀꯟꯅꯅꯕ ꯍꯣꯠꯅꯃꯤꯟꯅꯕ, ꯊꯣꯛꯂꯤꯕ ꯂꯥꯟ ꯑꯁꯤꯗ ꯃꯤꯌꯥꯝꯒꯤ ꯑꯄꯨꯟꯕ ꯈꯣꯜꯂꯥꯎꯁꯤꯡ ꯂꯥꯎꯃꯤꯟꯅꯕ, ꯀꯨꯀꯤ ꯃꯤꯂꯤꯇꯦꯟꯠꯁꯤꯡꯒ ꯇꯧꯅꯔꯤꯕꯁꯨ ꯈꯨꯗꯛꯇ ꯍꯟꯗꯣꯛꯃꯤꯟꯅꯕ, ꯂꯝꯗꯝ ꯑꯁꯤꯗ NRC ꯆꯠꯅꯍꯟꯕ ꯍꯥꯏꯕꯅꯆꯤꯡꯕ ꯋꯥꯐꯝꯁꯤꯡ ꯑꯁꯤꯗ ꯇꯣꯈꯥꯏ ꯇꯣꯈꯥꯏꯕ ꯔꯤꯁꯣꯔꯁ ꯄꯔꯁꯟ ꯀꯌꯥꯅ ꯋꯥ ꯉꯥꯡꯈꯤ꯫ ꯃꯤꯐꯝ ꯑꯗꯨꯗ ꯎꯀꯤꯜꯒꯤ ꯃꯈꯥꯗ ꯋꯥꯔꯀꯤꯡ ꯀꯃꯤꯇꯤ ꯑꯃ ꯁꯦꯝꯗꯨꯅ ꯂꯥꯟꯊꯦꯡꯃꯤꯟꯅꯅꯕ ꯍꯥꯏꯅꯁꯨ ꯋꯥꯔꯦꯞ ꯂꯧꯈꯤ꯫ ꯊꯧꯔꯝ ꯑꯗꯨꯗ ꯆꯅꯝ ꯄꯔꯤꯅ ꯊꯧꯔꯝ ꯃꯄꯨ ꯑꯃꯗꯤ ꯗꯥꯛꯇꯔ ꯀꯩꯁꯥꯝ ꯚꯩꯒ꯭ꯌꯆꯟꯗ꯭ꯔꯅ ꯋꯥꯇꯦꯝꯂꯣꯏ ꯑꯣꯏꯅ ꯁꯔꯨꯛ ꯌꯥꯈꯤ꯫